ꯑꯩꯅ ꯂꯩꯖꯔꯤꯕ ꯃꯐꯝ ꯑꯁꯤ ꯐꯥꯁ MRꯒꯤ ꯃꯃꯥꯡꯃꯛꯇꯗꯅꯤ꯫ ꯑꯩꯈꯣꯏ ꯉꯁꯤꯁꯦ ꯃꯅꯤꯄꯨꯔ ꯒꯕꯔꯅꯔꯒꯤ ꯃꯥꯏꯀꯩꯗꯒꯤ ꯑꯩꯈꯣꯏ ꯃꯇꯝ ꯊꯥꯔꯒ ꯍꯥꯏꯔꯤꯕ ꯃꯅꯤꯄꯨꯔꯗ ꯊꯣꯛꯍꯟꯅꯤꯡꯗꯕ ꯊꯧꯗꯣꯛ ꯊꯣꯛꯂꯛꯂꯤꯕ ꯑꯁꯤꯒꯤ ꯃꯇꯥꯡꯗ ꯈꯨꯠꯂꯥꯏ ꯂꯧꯈꯠꯈꯤꯕ ꯑꯗꯒꯤꯗꯤ ꯄꯥꯏꯅꯔꯤꯕꯁꯤꯡ ꯑꯁꯤ ꯄꯤꯈꯠꯂꯛꯅꯕ ꯍꯥꯏꯈ꯭ꯔꯕ ꯑꯗꯨꯒꯤ ꯃꯅꯨꯡ ꯆꯟꯅ ꯍꯥꯏꯇꯥꯔꯦ, ꯉꯁꯤꯁꯤ ꯃꯇꯝ ꯂꯣꯏꯔꯦ꯫ ꯃꯇꯝ ꯂꯣꯏꯕ ꯅꯨꯃꯤꯠ ꯑꯁꯤꯗ ꯑꯩꯈꯣꯏ ꯑꯔꯥꯝꯕꯥꯏ ꯇꯦꯡꯒꯣꯜꯒꯤ ꯏꯆꯤꯟ ꯏꯅꯥꯎꯁꯤꯡꯒꯤ ꯃꯥꯏꯀꯩꯗꯒꯤ ꯍꯥꯏꯇꯥꯔꯦ, ꯃꯈꯣꯏꯅ ꯁꯤꯖꯤꯟꯅꯔꯨꯕ ꯈꯨꯠꯂꯥꯏ, VP plate ꯑꯗꯒꯤꯗꯤ ꯇꯣꯉꯥꯟ ꯇꯣꯉꯥꯟꯕ ꯏꯀ꯭ꯋꯤꯞꯃꯦꯟꯁꯤꯡ ꯍꯥꯏꯇꯥꯔꯦ, ꯑꯗꯣ ꯈꯨꯠꯂꯥꯏꯁꯤꯡ ꯌꯥꯎꯅ ꯍꯧꯖꯤꯛꯁꯦ ꯐꯥꯁ MRꯗ ꯄꯤꯁꯟꯕ ꯂꯥꯛꯑꯦ꯫ ꯑꯗꯣ ꯃꯈꯥ ꯇꯥꯅ ꯀꯔꯤ ꯀꯔꯤ ꯐꯤꯕꯝ ꯂꯥꯛꯄꯒꯦ ꯍꯥꯏꯕꯗꯨꯗꯤ ꯌꯦꯡꯃꯤꯟꯅꯁꯦ꯫ ꯑꯗꯣ ꯍꯧꯖꯤꯛ ꯐꯥꯎꯒꯤ ꯑꯣꯏꯅꯗꯤ ꯃꯈꯣꯏꯁꯦ ꯒꯥꯔꯤ ꯃꯅꯨꯡ ꯊꯧꯖꯤꯟꯈ꯭ꯔꯦ, ꯃꯅꯨꯡꯗ ꯊꯧꯖꯤꯜꯍꯜꯂꯦ꯫ ꯑꯗꯨꯒ ꯑꯩꯈꯣꯏꯒꯤ ꯑꯣꯏꯅꯗꯤ ꯒꯦꯠꯁꯤꯗ ꯑꯗꯨꯃꯛ ꯂꯩꯔꯦ ꯍꯥꯏꯇꯥꯔꯦ꯫ ꯑꯗꯨꯅ ꯃꯅꯨꯡꯗ ꯀꯔꯤ ꯈꯨꯠꯂꯥꯏ ꯁꯤꯟꯅꯔꯝꯃꯒ ꯊꯣꯛꯂꯛꯇꯣꯏꯅꯤ꯫ ꯑꯗꯨꯅ ꯑꯇꯣꯞꯄ ꯗꯤꯕꯂꯞꯃꯦꯟ ꯃꯈꯥ ꯇꯥꯕꯗꯨꯗꯤ ꯌꯦꯡꯃꯤꯟꯅꯁꯤ ꯍꯧꯖꯤꯛ ꯑꯗꯨꯝ꯫ ꯍꯥꯏꯔꯤꯕ ꯑꯔꯥꯝꯕꯥꯏ ꯇꯦꯡꯒꯣꯜꯒꯤ ꯍꯥꯏꯇꯥꯔꯦ, ꯃꯥꯏꯀꯩꯗꯒꯤ ꯇꯣꯉꯥꯟ ꯇꯣꯉꯥꯟꯕ ꯒꯥꯔꯤꯁꯤꯡꯗ ꯂꯥꯛꯂꯒ ꯃꯈꯣꯏ ꯃꯁꯥ ꯌꯥꯎꯔꯒ ꯍꯥꯏꯇꯥꯔꯦ, ꯑꯩꯈꯣꯏ ꯒꯥꯔꯤꯁꯤꯡ ꯑꯁꯤꯗꯩꯁꯨ ꯄꯣꯠꯂꯝꯁꯤꯡ ꯑꯗꯨ ꯍꯥꯞꯄꯒ ꯄꯣꯔꯛꯑꯒ ꯃꯅꯨꯡꯁꯤꯗ ꯊꯧꯖꯤꯜꯂꯒ ꯍꯥꯏꯔꯤꯕ ꯈꯨꯠꯂꯥꯏꯁꯤꯡ ꯑꯗꯨ ꯍꯦꯟ ꯑꯣꯚꯔ ꯍꯥꯏꯇꯥꯔꯦ, ꯄꯤꯈꯠꯄꯅꯤ ꯍꯧꯖꯤꯛ ꯇꯧꯗꯧꯔꯤꯕꯁꯤ꯫ ꯑꯗꯣ ꯑꯗꯨꯝ ꯍꯥꯏꯔꯤꯕ ꯃꯔꯛꯁꯤꯗ ꯍꯥꯏꯇꯥꯔꯦ, ꯑꯩꯈꯣꯏꯒꯤ ꯏꯃꯥꯁꯤꯡ ꯌꯥꯎꯔꯤ꯫ ꯏꯃꯥꯁꯤꯡꯒꯤ ꯃꯥꯏꯀꯩꯗꯒꯤ ꯂꯨꯆꯤꯡꯉꯒ ꯑꯩꯈꯣꯏ ꯃꯈꯣꯏ ꯃꯆꯥ ꯃꯁꯨꯁꯤꯡ ꯍꯥꯏꯇꯥꯔꯦ, ꯍꯥꯏꯗꯤ ꯏꯔꯩꯆꯥꯁꯤꯡ ꯑꯁꯤ ꯏꯃꯥꯁꯤꯡꯅ ꯃꯥꯡ ꯊꯥꯔꯒ ꯄꯨꯔꯛꯑꯒ ꯍꯥꯏꯔꯤꯕ ꯈꯨꯠꯂꯥꯏꯁꯤꯡ ꯑꯗꯨ ꯒꯕꯔꯅꯔꯒꯤ ꯃꯥꯏꯀꯩꯗꯒꯤ ꯍꯥꯏꯈꯤꯕꯒꯤ ꯃꯇꯨꯡ ꯏꯟꯅ ꯃꯗꯨ ꯁꯣꯝꯒꯤ ꯃꯥꯏꯀꯩꯗꯒꯤꯗꯤ ꯄꯤꯈꯠꯆꯔꯦ ꯍꯥꯏꯕ ꯆꯞ ꯆꯥꯕ ꯊꯕꯛ ꯑꯗꯨꯅꯤ ꯎꯠꯀꯗꯧꯔꯤꯕ ꯑꯁꯤ꯫ ꯑꯗꯨꯅ ꯃꯈꯥ ꯇꯥꯅ ꯀꯔꯤ ꯑꯇꯣꯞꯄ ꯁ꯭ꯇꯦꯞ ꯂꯧꯈꯠꯂꯛꯀꯗꯒꯦ ꯒꯕꯔꯅꯔꯒꯤ ꯃꯥꯏꯀꯩꯗꯒꯤ ꯅꯠꯇ꯭ꯔꯒꯅ ꯂꯩꯔꯤꯕ ꯇꯣꯉꯥꯟ ꯇꯣꯉꯥꯟꯕ ꯁꯦꯛꯇꯔ ꯍꯥꯏꯇꯥꯔꯦ, ꯁꯤꯒꯤ ꯃꯥꯏꯀꯩꯗꯒꯤ ꯀꯔꯤ ꯀꯔꯤ ꯂꯥꯛꯀꯗꯒꯦ ꯍꯥꯏꯕꯗꯨꯗꯤ ꯑꯩꯈꯣꯏ ꯄꯨꯟꯅ ꯌꯦꯡꯃꯤꯟꯅꯁꯤ꯫ ꯍꯧꯖꯤꯛ ꯄꯨꯡ 3:30 ꯇꯥꯁꯤꯜꯂꯛꯄ ꯁ꯭ꯋꯥꯏ ꯐꯥꯎꯕꯗ ꯑꯌꯥꯝꯕ ꯑꯗꯨꯝ ꯌꯧꯁꯟꯅꯈ꯭ꯔꯦ꯫ ꯑꯗꯣ ꯈꯨꯠꯂꯥꯏꯁꯦ ꯄꯤꯁꯟꯒꯗꯣꯔꯤ꯫ ꯃꯈꯥ ꯇꯥꯕ ꯀꯔꯤ ꯀꯔꯤ ꯂꯩꯕꯒꯦ ꯍꯥꯏꯕꯗꯨꯗꯤ ꯃꯌꯥꯝ ꯄꯨꯟꯅ ꯌꯦꯡꯃꯤꯟꯅꯁꯤ꯫ ꯍꯤꯔꯝꯁꯤꯒꯤ ꯃꯇꯥꯡꯗ ꯄꯥꯎꯗꯝꯖꯔꯤꯕ ꯅꯥꯎꯔꯦꯝ ꯇꯅꯨꯔꯟꯖꯟ, ꯏꯆꯦꯜ ꯅ꯭ꯌꯨꯁ ꯅꯦꯠꯋꯥꯔꯛ, ꯐꯥꯁ MR꯫ ꯑꯦ, ꯃꯥꯡ ꯆꯪꯁꯤꯜꯂꯛꯀꯅꯨ꯫ ꯃꯥꯡ ꯆꯪꯁꯤꯟꯒꯅꯨ, ꯃꯥꯡ ꯆꯪꯁꯤꯜꯂꯛꯀꯅꯨ ꯃꯤ꯫ ꯍꯧꯖꯤꯛ ꯑꯩꯅ ꯂꯩꯖꯔꯤꯕ ꯃꯐꯝ ꯑꯁꯤ ꯑꯩꯈꯣꯏ ꯏꯝꯐꯥꯜ ꯋꯦꯁ ꯀꯝꯃꯨꯅꯦꯜ ꯆꯜꯂꯤꯕ ꯁꯔꯀꯥꯔꯒꯤ ꯑꯋꯥꯡꯃꯛꯇꯗꯅꯤ꯫ ꯍꯥꯏꯔꯤꯕ ꯇꯥꯡ 5ꯗ ꯑꯩꯈꯣꯏꯒꯤ ꯑꯔꯥꯝꯕꯥꯏ ꯀꯦꯟꯗ꯭ꯔꯅ ꯒꯕꯔꯅꯔꯒ ꯎꯅꯔꯕ ꯃꯇꯨꯡꯗ ꯑꯩꯈꯣꯏ ꯇꯥꯡ ꯀꯟꯗꯤꯁꯟ ꯀꯩꯅꯣꯗ ꯂꯩꯕ ꯑꯩꯈꯣꯏꯒꯤ ꯂꯩꯕ ꯒꯣꯂꯣꯏꯁꯤꯡꯒꯤ ꯏꯆꯤꯜ ꯏꯅꯥꯎꯁꯤꯡ, ꯒꯥꯔꯤꯁꯤꯡ ꯌꯥꯎꯅ ꯄꯨꯟꯅ ꯒꯥꯔꯤ ꯃꯉꯥ ꯇꯔꯨꯛ ꯍꯦꯟꯅ ꯑꯩꯈꯣꯏ ꯒꯥꯔꯤꯁꯦ ꯂꯥꯛꯄ ꯂꯣꯏꯗ꯭ꯔꯤ꯫ ꯑꯍꯥꯟꯕꯗ ꯒꯥꯔꯤ ꯃꯉꯥ ꯇꯔꯨꯛ ꯂꯧꯈꯠꯂꯝꯃꯤ, ꯃꯈꯥ ꯇꯥꯅꯁꯨ ꯑꯗꯨꯝ ꯊꯧꯍꯟꯈꯤ꯫